ꯖꯤꯔꯤꯕꯥꯝꯒꯤ ꯑꯣꯏꯅ ITI institute ꯑꯃ ꯃꯇꯝ ꯁꯥꯡꯉꯕꯒꯤ ꯃꯃꯥꯡꯗꯒꯤ ꯍꯧꯗꯨꯅ ꯕꯧꯕ꯭ꯔꯥꯗ, ꯍꯧꯖꯤꯛꯅ ꯂꯝꯂꯦꯟ ꯂꯩꯀꯥꯏ ꯍꯥꯏꯔꯤꯕ ꯖꯤꯔꯤꯕꯥꯝꯒꯤ ꯂꯩꯀꯥꯏ ꯑꯁꯤꯗꯒꯤ ꯃꯇꯝ ꯁꯥꯡꯅ ꯏꯟꯁꯇꯤꯇ꯭ꯌꯨꯠ ꯑꯁꯤ ꯂꯩꯕꯤꯔꯝꯃꯤ꯫ ꯂꯩꯕꯤꯔꯝꯃ ꯃꯇꯨꯡꯗ ꯃꯇꯝꯒꯤ ꯃꯇꯨꯡ ꯏꯟꯅ ꯖꯤꯔꯤ ꯀꯣꯂꯦꯖ ꯀꯗꯕꯂꯥ ꯍꯥꯏꯔꯤꯕ ꯈꯨꯜ ꯑꯁꯤꯗ ꯃꯇꯝꯒꯤ ꯃꯇꯨꯡ ꯏꯟꯅ ꯏꯟꯁꯇꯤꯇ꯭ꯌꯨꯠ ꯑꯁꯤ ꯑꯅꯧꯕ ꯑꯃ ꯁꯥꯒꯠꯄꯤꯈꯤ ꯃꯇꯝ ꯃꯇꯝꯒꯤ ꯂꯩꯉꯥꯛꯁꯤꯡ ꯑꯗꯨꯅ꯫ ꯃꯁꯤꯗ ꯍꯥꯏꯖꯅꯤꯡꯉꯤꯕ ꯄꯣꯠꯇꯤ, ꯏꯟꯁꯇꯤꯇ꯭ꯌꯨꯠ ꯑꯁꯤ ꯍꯧꯔꯛꯄꯗ ꯕꯧꯕ꯭ꯔꯥꯗ ꯂꯩꯔꯤꯉꯩ ꯃꯇꯝꯗ ꯃꯍꯩꯔꯣꯏ ꯀꯌꯥ ꯑꯃ ꯑꯐ ꯑꯐꯕ ꯄꯨꯊꯣꯛꯄꯤꯈꯤ꯫ ꯂꯣꯏꯅꯅ ꯀꯌꯥ ꯑꯃꯁꯨ ꯃꯁꯥꯅ ꯃꯁꯥ ꯊꯕꯛ ꯄꯤꯖꯕꯒꯤ ꯊꯕꯛꯁꯤꯡ ꯑꯗꯨꯁꯨ ꯑꯗꯨꯝ ꯁꯦꯜꯐ ꯑꯦꯝꯄ꯭ꯂꯣꯌꯤꯒꯤ ꯀꯩꯅꯣꯁꯦ, ꯔꯦꯠꯁꯦ ꯑꯗꯨꯝ ꯂꯩꯖꯔꯝꯃꯤ꯫ ꯑꯗꯨꯕꯨ ꯏꯈꯪ ꯈꯪꯍꯧꯗꯅ ꯀꯗꯝꯄꯂꯥꯗ ꯍꯣꯡꯈ꯭ꯔꯕ ꯃꯇꯨꯡꯗꯗꯤ ꯉꯁꯤ ꯐꯥꯎꯕ ꯕꯤꯜꯗꯤꯡ ꯑꯁꯦ ꯍꯣꯡꯈꯤꯕ ꯇꯥꯔꯕꯁꯨ ꯕꯤꯜꯗꯤꯡ ꯑꯁꯦ ꯉꯁꯤ ꯐꯥꯎꯕꯗ ꯁꯪꯒꯥꯕꯤꯗꯅ ꯂꯩꯔꯤ꯫ ꯕꯤꯜꯗꯤꯡ ꯑꯁꯤ ꯃꯌꯥꯝꯅ ꯅꯤꯁꯥ ꯆꯥꯐꯝ ꯑꯣꯏꯔꯛꯄ, ꯑꯗꯒꯤ ꯕꯤꯜꯗꯤꯡ ꯑꯁꯤꯒꯤ ꯐꯤꯕꯝ ꯇꯥꯔꯛꯇꯕ, ꯖꯪꯒꯜ ꯉꯥꯛꯇ ꯑꯣꯏꯁꯤꯜꯂꯛꯄ, ꯍꯨꯔꯥꯟ ꯆꯤꯟꯊꯤ ꯇꯧꯁꯤꯜꯂꯛꯄ ꯍꯥꯏꯕꯅꯆꯤꯡꯕ ꯀꯌꯥ ꯑꯁꯤ ꯍꯥꯏꯔꯤꯕ ꯏꯟꯁꯇꯤꯇ꯭ꯌꯨꯠ ꯑꯁꯤ ꯃꯐꯝ ꯃꯔꯥꯡ ꯈꯪꯗꯅ ꯍꯧꯖꯤꯛ ꯐꯥꯎꯕꯗ ꯀꯥꯡꯈꯥ ꯊꯥꯡꯒꯨꯝ ꯇꯥꯗꯨꯅ ꯂꯩꯔꯤ꯫ ꯍꯥꯏꯖꯅꯤꯡꯉꯤꯕ ꯋꯥꯐꯝꯗꯤ, ꯍꯧꯖꯤꯛ ꯍꯧꯖꯤꯛ ꯄꯥꯜꯂꯤꯕ ꯂꯩꯉꯥꯛꯅꯁꯨ ꯃꯁꯤꯗ ꯑꯍꯦꯟꯕ ꯃꯤꯠꯌꯦꯡ ꯑꯃ ꯆꯪꯕꯤꯗꯨꯅ ꯍꯥꯏꯔꯤꯕ ꯏꯟꯁꯇꯤꯇ꯭ꯌꯨꯠ ꯑꯁꯤ ꯁꯥꯕꯁꯨ ꯂꯣꯏꯔꯦ꯫ ꯂꯣꯏꯔꯤꯕ ꯄꯣꯠꯁꯤꯗ ꯏꯅꯣꯒ꯭ꯔꯦꯁꯟ ꯇꯧꯕꯤꯔꯒ ꯍꯥꯟꯅꯒꯨꯝ ꯃꯍꯩꯔꯣꯏꯁꯤꯡ ꯄꯨꯊꯣꯛꯄꯤꯗꯅ ꯑꯐꯕ ꯃꯁꯥꯅ ꯃꯁꯥ ꯊꯕꯛ ꯄꯤꯖ ꯉꯝꯅꯕꯒꯤ ꯑꯗꯨꯒꯤ ꯂꯝꯕꯤꯗꯨꯗꯁꯨ ꯂꯥꯛꯍꯟꯅꯤꯡꯕꯒꯤ ꯑꯄꯥꯝꯕꯗꯨꯁꯨ ꯂꯩꯖꯩ꯫ ꯃꯁꯤꯗ ꯑꯩꯈꯣꯏꯅ ꯇꯝꯃꯕ ꯃꯇꯨꯡꯗ ꯍꯧꯖꯤꯛꯀꯤ ꯃꯇꯝꯗꯗꯤ ꯄ꯭ꯔꯥꯏꯚꯦꯠ ꯀꯝꯄꯅꯤ ꯀꯌꯥ ꯑꯃꯅ ꯅꯣꯡꯃ ꯅꯣꯡꯃꯒꯤ ꯑꯗꯨꯝ ꯍꯦꯟꯒꯠꯂꯛꯄꯒꯤ ꯃꯇꯨꯡ ꯏꯟꯅꯁꯨ ꯃꯅꯤꯄꯨꯔꯗꯁꯨ ꯖꯤꯔꯤꯕꯥꯝꯗꯁꯨ ꯂꯥꯛꯑꯣꯏ ꯍꯥꯏꯅꯤꯡꯉꯥꯏ ꯂꯩꯇꯦ꯫ ꯃꯇꯝꯗꯨꯗꯗꯤ ꯑꯩꯈꯣꯏꯁꯨ ꯃꯗꯨꯒꯤ ꯖꯣꯕ ꯑꯣꯄꯣꯔꯆꯨꯅꯤꯇꯤꯁꯤꯡꯗꯨꯁꯨ ꯑꯩꯈꯣꯏꯅ ꯏꯁꯥꯅ ꯏꯁꯥ ꯄꯤꯕꯒꯤ ꯇꯥꯟꯖꯥ ꯑꯃ ꯐꯪꯕꯒꯤ ꯑꯦꯗꯚꯥꯟꯇꯦꯖꯇꯨꯁꯨ ꯂꯧꯅꯤꯡꯕꯒꯤ ꯑꯄꯥꯝꯕ ꯈꯨꯗꯤꯡꯃꯛꯇꯨꯁꯨ ꯖꯤꯔꯤꯕꯥꯝꯗ ꯂꯩꯔꯤꯕ ꯏꯆ ꯑꯦꯟ ꯑꯦꯕ꯭ꯔꯤ ꯃꯍꯩꯔꯣꯏ ꯈꯨꯗꯤꯡꯃꯛꯁꯨ ꯑꯗꯨꯒꯨꯝꯕ ꯂꯩꯔꯝꯒꯅꯤ ꯍꯥꯏꯅ ꯈꯟꯖꯩ꯫ ꯑꯗꯨꯒ ꯃꯁꯥꯅ ꯃꯁꯥ ꯊꯕꯛ ꯄꯤꯖꯕ ꯍꯥꯏꯕꯁꯤꯁꯨ ꯑꯩꯈꯣꯏ ꯃꯁꯤꯗꯩꯁꯨ ꯀꯥꯟꯅꯕ ꯐꯪꯒꯅꯤ ꯍꯥꯏꯕꯒꯤ ꯋꯥꯈꯜꯂꯣꯟꯗꯨ ꯑꯩ ꯊꯝꯖꯔꯤ꯫ ꯏꯟꯁꯇꯤꯇ꯭ꯌꯨꯠ ꯑꯁꯤꯅ ꯀꯥꯟꯅꯕ ꯄꯤꯒꯗꯕꯁꯤꯡ ꯑꯗꯨ ꯉꯁꯥꯏꯒꯤ ꯑꯩꯈꯣꯏꯒꯤ ꯂꯝꯗꯝꯁꯤꯗ ꯄ꯭ꯔꯥꯏꯚꯦꯠ ꯀꯝꯄꯅꯤ ꯀꯌꯥ ꯑꯃꯅ ꯂꯥꯛꯑꯒ ꯊꯕꯛ ꯏꯪꯈꯥꯡ ꯁꯨꯅꯕ ꯅꯣꯝꯅꯕ ꯀꯧꯖꯔꯛꯄ ꯃꯇꯝꯗ, ꯑꯩ ꯖꯤꯔꯤꯕꯥꯝꯒꯤ ꯏꯟꯁꯇꯤꯇ꯭ꯌꯨꯠ ꯑꯁꯤꯅ ꯃꯄꯨꯡ ꯐꯥꯅ ꯂꯩꯕ ꯇꯥꯔꯒꯗꯤ, ꯑꯐꯕ ꯃꯍꯩꯔꯣꯏ ꯄꯨꯊꯣꯛꯄ ꯇꯥꯔꯕꯗꯤ, ꯏꯟꯁꯇꯤꯇ꯭ꯌꯨꯠ ꯑꯁꯤꯗꯒꯤ ꯑꯩꯈꯣꯏꯅ ꯄ꯭ꯔꯥꯏꯚꯦꯠ ꯀꯝꯄꯅꯤꯁꯤꯡꯗꯨꯗ ꯖꯣꯕ ꯑꯣꯄꯣꯔꯆꯨꯅꯤꯇꯤꯁꯤꯡꯗꯨꯁꯨ ꯑꯗꯨꯝ ꯑꯩꯈꯣꯏ ꯏꯁꯥꯅ ꯏꯁꯥ ꯑꯗꯨꯝ ꯊꯕꯛ ꯄꯤꯖꯕ ꯌꯥꯕꯒꯤ ꯈꯨꯗꯣꯡꯆꯥꯕꯁꯨ ꯂꯩꯒꯅꯤ꯫ ꯑꯗꯨꯒ ꯍꯧꯖꯤꯛ ꯍꯧꯖꯤꯛ ꯃꯅꯤꯄꯨꯔꯗꯁꯨ ꯊꯕꯛ ꯐꯪꯗꯕꯒꯤ ꯁꯃꯁ꯭ꯌꯥ, ꯑꯋꯥꯕ ꯀꯌꯥ ꯑꯃꯁꯤꯁꯨ ꯑꯁꯤꯒꯤ ꯃꯇꯦꯡꯗꯒꯤ ꯃꯁꯥꯅ ꯃꯁꯥ ꯊꯕꯛ ꯄꯤꯖꯕ ꯉꯝꯒꯅꯤ ꯍꯥꯏꯕꯗꯨꯁꯨ ꯊꯥꯖꯕ ꯂꯩ꯫ ꯃꯇꯝ ꯈꯔꯒꯤ ꯃꯃꯥꯡꯗ ꯑꯗꯨꯝ ꯃꯔꯤ ꯂꯩꯅꯕꯁꯤꯡꯅ, ꯂꯩꯉꯥꯛ ꯄꯥꯏꯔꯤꯕꯁꯤꯡꯅ ꯃꯇꯝ ꯃꯇꯝꯗꯨꯒꯤ ꯑꯣꯏꯅ ꯑꯗꯨꯝ ꯖꯤꯔꯤꯕꯥꯝꯗ ꯚꯤꯖꯤꯠ ꯂꯥꯛꯆꯩ꯫ ꯂꯥꯛꯄ ꯃꯇꯝꯗꯨꯗ ꯌꯦꯡꯗꯤ ꯑꯗꯨꯝ ꯌꯦꯡꯁꯤꯟꯕꯤꯔꯝꯃꯤ꯫ ꯌꯦꯡꯁꯤꯜꯂꯕ ꯃꯇꯨꯡꯗ ꯊꯕꯛꯇ ꯑꯣꯟꯊꯣꯔꯛꯀꯦ ꯍꯥꯏꯕꯒꯤ ꯊꯥꯖꯕꯗꯨꯁꯨ ꯑꯗꯨꯝ ꯄꯤꯔꯝꯃꯒ, ꯉꯁꯤ ꯐꯥꯎꯕꯗꯗꯤ ꯊꯕꯛꯇꯗꯤ ꯁꯨꯡꯑꯣꯟꯗꯤ ꯑꯣꯟꯊꯣꯔꯛꯇꯕ, ꯃꯁꯤꯁꯨ ꯇꯧꯍꯟꯖꯅꯤꯡꯗꯦ꯫ ꯌꯥꯔꯒꯗꯤ ꯑꯊꯨꯕ ꯃꯇꯝꯗꯁꯨ ꯑꯗꯨꯝ ꯃꯁꯤ ꯏꯅꯣꯒ꯭ꯔꯦꯁꯟ ꯇꯧꯔꯒ ꯃꯄꯨꯡ ꯐꯥꯕ ꯏꯟꯁꯇꯤꯇ꯭ꯌꯨꯠ ꯑꯃ, ꯑꯐꯕ ꯃꯍꯩꯔꯣꯏ ꯊꯣꯛꯄꯗꯁꯨ ꯑꯆꯧꯕ ꯑꯃ ꯑꯣꯏꯒꯅꯤ ꯍꯥꯏꯕꯗꯨꯒꯤ ꯊꯥꯖꯕꯗꯨꯁꯨ ꯂꯩꯖꯩ꯫